ꯃꯤꯑꯣꯏꯕꯁꯤ ꯑꯜꯂꯥꯍ ꯇꯥꯂꯥꯅ ꯃꯍꯥꯛꯀꯤ ꯃꯁꯥꯒꯤ ꯅꯤꯡꯇꯝꯕꯒ ꯂꯣꯏꯅꯅ ꯇꯥꯏꯕꯪ ꯑꯁꯤꯗ ꯈꯣꯡꯗꯥꯍꯜꯂꯦ꯫ ꯍꯖꯔꯠ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯍꯗꯤꯁ ꯃꯨꯕꯥꯔꯛꯀꯤꯗ ꯃꯤ ꯈꯨꯗꯤꯡꯃꯛ ꯃꯍꯥꯛꯀꯤ ꯑꯁꯦꯡꯕ ꯃꯍꯧꯁꯥꯒ ꯂꯣꯏꯅꯅ ꯇꯥꯏꯕꯪꯗ ꯈꯣꯡꯗꯥꯔꯛꯏ ꯍꯥꯏꯔꯤ꯫ ꯃꯁꯤꯒꯤ ꯑꯔꯊꯗꯤ ꯐꯤꯇ꯭ꯔꯥ ꯍꯥꯏꯕꯗꯤ ꯃꯁꯥꯒꯤ ꯑꯁꯦꯡꯕ ꯃꯍꯧꯁꯥꯒ ꯂꯣꯏꯅꯅ ꯇꯥꯏꯕꯪꯗ ꯈꯣꯡꯗꯥꯔꯛꯏ ꯍꯥꯏꯕꯒꯤ ꯑꯔꯊꯗꯤ ꯃꯍꯥꯛꯀꯤ ꯅꯤꯡꯇꯝꯕꯒ ꯂꯣꯏꯅꯅ ꯈꯣꯡꯗꯥꯔꯛꯏ ꯍꯥꯏꯕꯅꯤ꯫ ꯀꯔꯤꯒꯨꯝꯕ ꯑꯉꯥꯡ ꯑꯃꯗ ꯌꯦꯡꯕꯤꯌꯨ, ꯃꯍꯥꯛꯀꯤ ꯅꯤꯡꯇꯝꯕꯗ ꯌꯥꯝꯅ ꯌꯦꯠꯂꯨꯔꯕꯗꯤ ꯃꯍꯥꯛꯀꯤ ꯅꯤꯡꯇꯝꯕꯗꯨ ꯀꯔꯝꯅ ꯇꯥꯛꯂꯛꯄꯒꯦ? ꯑꯣꯋꯦꯁ ꯑꯥꯂꯝ, ꯃꯉꯣꯟꯗ ꯃꯍꯥꯛꯀꯤ ꯃꯆꯦꯝꯅ ꯗꯤꯁꯇꯔꯕ ꯇꯧꯔꯨꯕꯗ ꯅꯠꯇ꯭ꯔꯒ ꯃꯍꯥꯛꯀꯤ ꯑꯄꯥꯝꯕꯗ ꯌꯦꯠꯂꯨꯕ ꯃꯇꯝꯗ ꯃꯍꯥꯛꯅ ꯃꯍꯥꯛꯀꯤ ꯃꯇꯤꯡ ꯀꯔꯝꯅ ꯐꯨꯗꯣꯔꯛꯄꯒꯦ? ꯁꯤꯗ ꯑꯗꯨꯝ ꯍꯥꯞꯄꯦ꯫ इसको ना, इसको।